ꯁꯨꯃꯥꯏꯅ ꯅꯠꯇꯦꯅꯦ꯫ ꯆꯥꯔꯨꯔꯣ ꯃꯌꯥꯝ꯫ Good night. ꯑꯗꯨ ꯅꯪ ꯃꯊꯟꯇ ꯀꯟꯇ꯭ꯔꯣꯜ ꯂꯩꯗꯣꯏꯅꯦ ꯑꯗꯨꯒ꯫ Nita Production. ꯏꯆꯥꯅꯨꯄꯤ ꯑꯇꯣꯝꯕꯤ ꯄꯨꯖꯥꯒꯤ ꯕꯟꯗꯗ ꯂꯥꯛꯑꯝꯕꯗꯣ ꯍꯌꯦꯡꯗꯤ ꯍꯜꯂꯅꯤ꯫ ꯑꯗꯨꯒꯤ ꯑꯩꯈꯣꯏ ꯍꯧꯖꯤꯛ ꯃꯌꯥꯝ ꯃꯆꯤꯟ ꯃꯅꯥꯎ ꯄꯨꯝꯅꯃꯛ ꯄꯨꯜꯂꯒ ꯆꯥꯛ ꯆꯥꯗꯣꯏ ꯇꯧꯔꯤ꯫ ꯑꯍꯥꯟꯕ ꯃꯣꯃꯣ ꯍꯥꯟꯅ ꯆꯥꯔꯅꯤ ꯑꯍꯥꯟꯕꯗꯤ꯫ ꯃꯣꯏ ꯗꯣꯟꯆꯥꯁꯨ ꯌꯥꯎꯔꯦ꯫ ꯗꯣꯁꯥꯁꯨ ꯌꯥꯎꯔꯦ ꯆꯥꯛ ꯆꯥꯕꯁꯤꯒ꯫ ꯑꯗꯒꯤ ꯑꯩꯈꯣꯏ ꯆꯦꯇꯣꯟ, ꯑꯗꯨ ꯃꯆꯦ ꯆꯧꯕꯤ꯫ ꯁꯤ ꯑꯩꯈꯣꯏꯅ ꯁꯤ ꯗꯣꯗꯣ ꯍꯤꯔꯣ꯫ ꯏꯆꯥꯅꯨꯄꯤ ꯑꯇꯣꯝꯕꯤ꯫ ꯑꯁꯤꯅ ꯚꯨꯠ꯫ ꯁꯥꯟꯇꯅꯥꯁꯦ ꯑꯣꯏꯔꯦ꯫ ꯑꯁꯤꯅ ꯑꯩꯒꯤ ꯕꯦꯇꯥ꯫ ꯏꯆꯥꯅꯨꯄꯥꯁꯦ ꯑꯣꯏꯔꯦ꯫ ꯏꯃꯥ, ꯁꯤꯃ ꯌꯥꯎꯍꯧꯗ꯭ꯔꯦ꯫ ꯏꯆꯥꯅꯨꯄꯥ ꯑꯇꯣꯝꯕ꯫ ꯑꯩꯈꯣꯏ ꯌꯥꯝꯃꯤ꯫ ꯃꯌꯥꯝ ꯄꯨꯝꯅꯃꯛ ꯕꯟꯗ꯭ꯔꯥ ꯆꯥꯗꯣꯏꯅꯤ ꯉꯁꯤꯗꯤ꯫ ꯃꯣꯃꯣ ꯆꯥꯔꯅꯤ꯫ ꯄꯤꯒꯦ꯫ ꯁꯤꯅ ꯑꯩ ꯃꯔꯤꯡꯈꯥꯒ ꯉꯧꯔꯒꯦ꯫ ꯑꯗ ꯁꯤꯒꯅ ꯉꯥ ꯑꯩꯅ ꯉꯧꯔꯤꯕꯗꯣ ꯏꯆꯥꯅꯨꯄꯤꯅꯁꯨ ꯌꯥꯎꯕꯤꯔꯛꯑꯦ ꯁꯤꯒ꯫ ꯑꯗ ꯁꯤꯒꯅ ꯌꯦꯟ ꯊꯣꯡꯕꯒꯤ ꯃꯌꯥꯟ ꯉꯧꯔꯦ꯫ ꯌꯦꯟꯁꯦ ꯈꯔ ꯊꯣꯡꯕꯤꯔꯅꯤ꯫ ꯑꯗꯩ ꯁꯣꯝꯗꯅ ꯍꯋꯥꯏ ꯈꯔ ꯊꯣꯡꯉꯦ, ꯍꯋꯥꯏ ꯈꯔ ꯊꯣꯡꯉꯦ꯫ ꯑꯗꯨꯗꯒꯤ ꯚꯖꯥ ꯈꯔ ꯇꯧꯕꯤꯔꯅꯤ, ꯁꯂꯥꯗ ꯈꯔ ꯇꯧꯕꯤꯔꯅꯤ꯫ ꯌꯥꯝꯅ ꯃꯊꯦꯜ ꯇꯧꯗ꯭ꯔꯦ ꯅꯨꯡꯗꯥꯡꯅꯤꯅ꯫ ꯏꯟꯖꯥꯡ ꯊꯣꯡꯕ ꯂꯣꯏꯗꯣꯔꯦ ꯍꯧꯖꯤꯛ꯫ ꯁꯣꯝꯗꯅ ꯆꯥꯛ ꯂꯣꯏꯔꯦ꯫ ꯁꯤꯁꯨ ꯊꯝꯃꯦ꯫ ꯆꯥꯎ, ꯆꯥꯎ꯫ ꯊꯨꯝ ꯌꯥꯔꯕ ꯌꯦꯡꯉꯨ꯫ ꯌꯥꯔꯦꯀꯣ꯫ ꯅꯪ ꯆꯥꯛ ꯂꯥꯝꯃꯕꯣ? ꯆꯥꯛ ꯊꯤꯔꯒꯦ꯫ ꯃꯣꯅꯣ, ꯆꯥꯛ ꯆꯥꯔꯨꯔꯁꯤ ꯂꯥꯎ꯫ ꯃꯣꯅꯣ, ꯂꯥꯎ, ꯆꯥꯛ ꯆꯥꯔꯨꯔꯁꯤ꯫ ꯇꯤꯚꯤ ꯀꯣꯟꯅ ꯌꯦꯡꯉꯨ ꯂꯥꯎ, ꯆꯥꯛ ꯆꯥꯊꯣꯛꯎꯔꯁꯤ꯫ ꯁꯤꯗꯤ ꯀꯔꯤ ꯃꯈꯥꯗꯅꯤ ꯌꯧꯔꯤ꯫ गोलू और दादा ताइक्वांडो, ये तो टूट जाएगा। हाँ? क्यों? ꯆꯦꯇꯣꯟꯒꯤ ꯀꯩꯅꯣ ꯌꯥꯎꯗ꯭ꯔꯤꯅꯦ, ꯁꯥ ꯌꯥꯎꯗ꯭ꯔꯤꯅꯦ꯫ ꯀꯩꯒꯤ? ꯅꯪ ꯃꯤꯅ ꯍꯌꯦꯡ ꯇꯧꯕ ꯅꯪ ꯀꯩꯅꯣ ꯇꯧꯕ꯫ ꯀꯥꯏ ꯂꯝꯕꯣ? ꯕꯂꯦ ꯀꯥꯏ ꯂꯝꯕꯣ? ꯉꯥ ꯃꯔꯤꯡꯈꯥ, ꯑꯩ ꯆꯦꯇꯣꯟꯗ ꯉꯥ ꯃꯔꯤꯡꯈꯥ ꯍꯥꯞꯄꯤꯌꯨ꯫ ꯃꯥ ꯍꯩꯅꯕꯅꯤ, ꯍꯩꯅꯕꯅꯤ꯫ ꯁꯤꯗ ꯂꯛꯀꯤ ꯀꯥꯏ ꯊꯔꯒꯦ? ꯆꯣ, ꯆꯣ, ꯆꯣ꯫ কমপ্লিমেন্ট বলে আর কি, ডিপ্লিমেন্ট বলে বাস, না? এরা বেশিরভাগ বুদ্ধি কি রাখে। कभी कभी। समझो बोले कि कभी कभी। दिल बोलता है तो बोले, "ओए, आज मम्मी ने मछली दिया क्या, नीता?" नहीं दिया। ꯃꯥꯏ ꯀꯩꯅꯣ ꯇꯧꯔꯛꯇꯣꯏꯅꯦ, ꯃꯃꯥ ꯐꯖꯅ ꯃꯟꯊꯣꯛꯑꯒꯅꯦ꯫ बहुत सारा मछली पर, 4-5 किलो मछली पकड़ ꯃꯃꯥ ꯐꯖꯅ ꯅꯪꯒꯤ और कल का मछली अगर बारिश तो होने, नहीं होने से तो ꯑꯃ ꯖꯨꯕꯤꯌꯥꯅꯥꯁꯨ ꯇꯨꯝꯃꯝꯗ꯭ꯔꯤꯅꯦ꯫ ꯅꯨꯄꯤ ꯑꯇꯣꯝꯕꯤꯗꯣ ꯍꯌꯦꯡ ꯆꯠꯇꯣꯔꯦ ꯍꯥꯏꯅ ꯑꯩꯈꯣꯏ ꯃꯌꯥꯝ ꯆꯥꯛ ꯆꯥꯅꯕꯗꯣ, ꯑꯗꯨꯒ ꯑꯩꯈꯣꯏ ꯃꯣꯏ ꯃꯥꯝꯇꯣꯟꯗꯁꯨ ꯇꯧꯔꯒ, ꯐꯣꯟ ꯇꯧꯔꯒꯅꯦ, ꯚꯤꯗꯤꯑꯣ ꯀꯣꯜ ꯇꯧꯔꯒ ꯋꯥꯔꯤ ꯁꯥꯟꯅꯔꯤꯕ ꯃꯌꯥꯝ꯫ ꯅꯣꯛꯀꯦꯅ ꯁꯤ ꯃꯣꯏ ꯃꯥꯝꯆꯧꯅꯤ꯫ Right now in the Burj Khalifa of Dubai. ꯑꯁꯤꯅ ꯃꯣꯏ ꯀꯀꯥ꯫ ꯗꯨꯕꯥꯏ ꯉꯥꯛꯇ ꯂꯩ꯫ दुबई में है तो हम लोग। Good night, good night, good night. नहीं, जब आप लोग भी खाएंगे, दीपावली। उससे भी ज्यादा ये दाल वैसे ही रहेगी ना? नहीं रहेगा, नहीं रहेगा। Cracking bomb. We have right now. ꯆꯥꯔꯨꯔꯣ, ꯆꯣ ꯃꯌꯥꯝ꯫ ꯆꯣ꯫ ꯅꯣꯏ ꯄꯨꯟꯅ ꯆꯥꯃꯤꯟꯅꯔꯨꯔꯣ꯫ ꯃꯆꯤꯟ ꯃꯅꯥꯎ ꯆꯥꯛ ꯇꯣꯛꯑꯦ꯫ ꯆꯥꯛ ꯇꯣꯛꯑ ꯃꯇꯨꯡꯗ ꯃꯣꯏ ꯆꯣꯀ꯭ꯂꯦꯠ ꯆꯥꯅꯤ ꯍꯥꯏꯅ ꯆꯣꯀ꯭ꯂꯦꯠ ꯄꯨꯔꯛꯇꯅ ꯆꯣꯀ꯭ꯂꯦꯠ ꯆꯥꯔꯤ꯫ ꯄꯥ, ꯃꯤ ꯀꯌꯥ ꯂꯨꯝꯕꯅ? इसके बाद तुम दादाजी को ꯑꯩꯈꯣꯏꯒꯤ ꯑꯃꯃꯝ ꯊꯝꯕꯤꯌꯨ꯫ ꯅꯣ, ꯅꯣ, ꯆꯣꯀꯣ ꯆꯥꯎ꯫ मुन्नू को दो, मुन्नू को। ए, मुन्नू को दे, मुन्नू को दे। ꯃꯣꯅꯣ, ꯃꯣꯅꯣ, ꯖꯨꯕꯦꯅꯥꯒꯤ꯫ वो ले, वापस लेके आओ, वापस लेके आओ। वापस लेके आओ। नहीं, नहीं, ऐसा नहीं करने का। ꯃꯣꯅꯣ, ꯖꯨꯕꯦꯅꯥ ꯑꯅꯤꯗ ꯍꯪꯕꯤꯌꯨ꯫ Okay, okay. ꯃꯣꯅꯣ, ꯖꯨꯕꯦꯅꯥ ꯑꯅꯤꯗ ꯍꯪꯕꯤꯌꯨ꯫ मेरे, तेरे अपना। ये चॉकलेट है। रुक ना। ꯅꯪ ꯆꯣꯀ꯭ꯂꯦꯠꯁꯦ ꯀꯩ ꯐ꯭ꯔꯤꯖꯇ ꯊꯝꯃꯣ, ꯃꯦꯜꯠ ꯇꯧꯔꯦ꯫ ꯕꯨꯖꯅ, ꯕꯨꯖꯅ꯫ ꯌꯦꯡꯒꯦ꯫ ꯕꯨꯕꯨ꯫ ꯕꯨꯕꯨꯁꯤꯅ ꯑꯣ, ꯌꯥꯝ ꯐꯩꯌꯦ꯫ ꯃꯥꯏ ꯁ꯭ꯀꯨꯜ ꯄꯨꯡ ꯀꯌꯥ ꯍꯧꯒꯦ? ꯃꯣꯏꯒꯤ ꯁ꯭ꯀꯨꯜꯒꯤ ꯒꯥꯔꯤ ꯂꯩꯇ꯭ꯔꯣ? ꯃꯣꯏꯒꯤ ꯁ꯭ꯀꯨꯜꯒꯤ꯫ ꯑꯣ, ꯊꯥꯕꯤꯌꯨ꯫ ꯑꯣ꯫ ꯑꯩꯉꯣꯟꯗꯁꯨ ꯅꯝꯕꯤꯔꯤꯕꯣꯔꯦ? ꯅꯝꯕꯤꯔꯣ, ꯐꯔꯦ, ꯐꯔꯦ, ꯅꯝꯕꯤꯔꯣ꯫ ꯐꯔꯦ꯫ ꯍꯣꯏ, ꯀꯩꯅꯣ, ꯈ꯭ꯋꯥꯏ ꯏꯅꯥꯎꯅꯨꯄꯤ ꯈ꯭ꯋꯥꯏ ꯑꯇꯣꯝꯕꯤ꯫ ꯈ꯭ꯋꯥꯏ ꯑꯇꯣꯝꯕꯤꯅꯤꯁꯦ ꯒꯣꯋꯥꯗ꯫ খাও, খাও, লজ্জা করিয়া খাও, পেট ভরিয়া খাও। ꯈꯥꯎꯒꯅꯨ ꯍꯥꯏꯗꯣ, ꯃꯥ ꯍꯥꯏꯗꯣ꯫ ꯆꯣ, ꯆꯣ꯫ ꯒꯨꯗ ꯅꯥꯏꯠ, ꯃꯌꯥꯝ꯫ Good night, good night. ꯏꯅꯝꯃ ꯀꯥꯔꯣ꯫ ꯇꯤꯐꯤꯟꯁꯦ꯫ ꯕꯥꯏ ꯕꯥꯏ, ꯒꯨꯗ ꯅꯥꯏꯠ, ꯍꯥ? ꯃꯌꯥꯝ ꯍꯧꯖꯤꯛ ꯅꯣꯡꯉꯥꯜꯂꯦ꯫ Good morning, everyone. ꯑꯗꯣ ꯍꯧꯖꯤꯛ ꯑꯌꯨꯛꯀꯤ ꯄꯨꯡ 7 ꯔꯣꯝ ꯇꯥꯔꯦ꯫ ꯑꯩ ꯏꯆꯥꯅꯨꯄꯤ ꯙꯕꯦꯁꯣꯔꯗ ꯊꯤꯟꯕꯤꯒꯦ ꯍꯥꯏꯅ ꯊꯣꯛꯂꯛꯑꯦꯀꯣ꯫ ꯂꯝꯕꯤꯗ ꯂꯩꯔꯤ ꯍꯧꯖꯤꯛ꯫ ꯃꯥ ꯍꯧꯖꯤꯛ ꯑꯩꯈꯣꯏꯁꯨ ꯒꯥꯔꯤ, ꯃꯥꯒꯤ ꯇꯣꯡꯒꯗꯕ ꯒꯥꯔꯤ ꯁꯨꯃꯣꯁꯦ ꯁꯤꯜꯆꯔꯗꯒꯤ ꯂꯥꯛꯇꯣꯏꯅꯦꯕ꯫ ꯑꯗꯣ ꯙꯕꯦꯁꯣꯔꯗꯒꯤ ꯁꯨꯃꯣꯗꯣ ꯐꯥꯗꯣꯏꯅꯦ꯫ ꯑꯗꯣ ꯊꯤꯟꯕꯤꯔꯨꯒꯦ ꯃꯌꯥꯝ, ꯌꯦꯡꯁꯦ꯫ ꯁꯤꯡꯉꯃꯨ ꯀ꯭ꯔꯣꯁꯤꯡ ꯐꯪꯒꯗꯣꯏꯅꯦꯕ꯫ ꯈꯪꯉꯕ? ꯑꯗꯨꯗꯤ ꯁꯤꯡꯉꯃꯨ꯫ ꯑꯗꯨ ꯅꯪ ꯃꯊꯟꯇ ꯀꯟꯇ꯭ꯔꯣꯜ ꯂꯩꯇ꯭ꯔꯗꯤ ꯑꯗꯨꯒ꯫ ꯂꯩꯕꯅꯤ꯫ ꯃꯌꯥꯝ, ꯑꯩꯈꯣꯏ ꯏꯆꯥꯅꯨꯄꯤ ꯊꯤꯟꯕꯤꯕ ꯂꯥꯛꯄꯗꯣ ꯍꯧꯖꯤꯛ ꯄꯨꯡ 7:30ꯗ ꯑꯩꯈꯣꯏ ꯊꯨꯡꯉꯔꯦ ꯑꯩꯈꯣꯏ ꯙꯕꯂꯦꯁꯣꯔꯗ꯫ ꯑꯗꯩ ꯁꯨꯃꯣꯗꯤ ꯂꯥꯛꯇ꯭ꯔꯤ꯫ ꯁꯨꯃꯣ ꯄꯨꯡ 8 ꯇꯥꯔꯒ ꯂꯥꯛꯀꯅꯤ꯫ ꯑꯩꯈꯣꯏ ꯉꯥꯏꯍꯥꯛ ꯉꯥꯏ ꯇꯥꯔꯦ ꯁꯤꯗ꯫ ꯅꯣꯡꯁꯨ ꯀꯟꯅ ꯆꯨꯊꯔꯦ꯫ ꯂꯥꯛꯑꯦ꯫ ꯍꯧꯖꯤꯛ ꯆꯥ ꯑꯗꯨꯝ ꯊꯛꯎꯈꯤꯒꯦ ꯃꯌꯥꯝ꯫ खाली चा ना लियो। এটা কোন দিনের? কালকে না আজকে? ये गुम नहीं होते सारे। एक प्लेट जस्ट ना। ꯍꯥꯏꯔꯣ, ꯍꯥꯏꯔꯣ꯫ ꯍꯥ? ꯀꯔꯝꯕ? ꯁꯤꯁꯦ? ꯑꯗꯩ ꯒ꯭ꯔꯤꯟ ꯀꯂꯔꯒꯤꯁꯦ? ꯑꯗꯩꯁꯦ? ꯄꯣꯞꯀꯣꯔꯟꯁꯦ? ꯄꯣꯞꯀꯣꯔꯟ ꯗꯣꯁꯟ꯫ ꯑꯣ, ꯄꯣꯞꯀꯣꯔꯟ ꯄꯤꯖꯔꯦ꯫ ꯅꯪ ꯑꯁꯤ ꯇꯧꯔ ꯆꯥꯗꯣꯏꯕ? ꯑꯗꯨꯏ ꯆꯥꯔꯣꯏꯗ꯭ꯔꯥ? ꯑꯗꯨ ꯀꯔꯤ? ꯍꯥ? ꯑꯗꯨ ꯀꯔꯤ? ꯆꯥ, ꯆꯥ꯫ ꯅꯪ ꯀꯩ ꯆꯥꯒꯦ? ꯌꯦꯡꯉꯒꯦ꯫ ꯑꯩ ꯍꯥꯏꯕꯤꯒꯦ, ꯅꯪ ꯄꯤꯒꯦ꯫ ꯑꯩ ꯄꯤꯒꯦ꯫ ꯁꯤ ꯀꯔꯤ? ꯌꯥꯔꯕꯣ ꯅꯪꯒꯤ? ꯍꯥꯞꯄꯤꯔꯒꯦ ꯆꯥꯅꯕ꯫ ꯍꯧꯖꯤꯛ ꯒꯥꯔꯤ ꯂꯥꯛꯑꯦ꯫ ꯄꯣꯠ ꯆꯩ ꯂꯧꯊꯣꯛꯄꯤꯌꯨ꯫ ꯑꯩ ꯄ꯭ꯔꯣꯖꯦꯛ ꯑꯁꯦ ꯈꯨꯠꯇ ꯆꯟꯖꯔꯅꯤ꯫ ꯈꯨꯠꯇ ꯆꯟꯖꯔꯅꯤ ꯍꯥꯏꯕ꯫ ꯇꯤꯡꯉꯨ, ꯇꯤꯡꯉꯨꯗꯅ꯫ ꯃꯁꯤꯅ? ꯇꯤꯡꯉꯨ, ꯇꯤꯡꯉꯨ꯫ ꯁꯦ, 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 ꯑꯁꯤ ꯄꯥꯏ꯫ ꯑꯁꯤ ꯅꯪ ꯄ꯭ꯔꯣꯖꯦꯛꯁꯦ ꯄꯥꯏ꯫ ꯀꯩꯅꯣ, ꯑꯥꯗꯩ ꯒꯥꯔꯤꯁꯤꯔꯣ? ꯑꯣ, ꯑꯣ꯫ ꯃꯣꯏ ꯍꯧꯖꯤꯛ ꯆꯠꯂꯅꯤ꯫ ꯁꯤꯒꯤ ꯁꯨꯃꯣꯁꯤꯗ ꯆꯠꯇꯣꯏꯅꯤ꯫ ꯃꯟꯗꯣꯆꯥꯅꯦ, ꯑꯩꯈꯣꯏ ꯃꯆꯦ ꯔꯣꯖꯤꯅꯦ, ꯃꯥꯅꯦ꯫ ꯃꯣꯏ ꯆꯠꯇꯣꯔꯦ ꯍꯧꯖꯤꯛ꯫ ꯌꯥꯔꯕꯣ? ꯐꯕ ꯆꯠꯂꯣꯀꯣ꯫ ꯆꯠ, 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 ꯆꯠ꯫ ꯃꯅꯨ ꯃꯥ, ꯍꯥ? ꯅꯣꯏ ꯆꯥꯛ ꯆꯥꯎꯀꯣ, ꯂꯝꯕꯤꯗ ꯆꯥꯛ ꯆꯥꯎ꯫ ꯈꯪꯕ ꯔꯣꯖꯤ? ꯆꯥꯛ ꯆꯥꯎ, ꯇꯟ ꯆꯥꯎ, ꯆꯥꯅꯤꯡꯕ ꯆꯥꯎ, ꯈꯪꯕ? ꯅꯨꯅꯨ ꯃꯆꯥ, ꯕꯥꯏ ꯕꯥꯏ꯫ ꯑꯝꯇ ꯕꯥꯏ ꯕꯥꯏ ꯇꯧꯔꯝꯃꯣꯅ꯫ ꯕꯥꯏ ꯕꯥꯏ ꯇꯧꯔꯝꯃꯣ꯫ ꯆꯥꯕ ꯈꯝꯕ? ꯆꯣ, ꯆꯣ, ꯆꯣ꯫ ꯆꯥꯕ ꯈꯝꯕ? ꯕꯥꯏ ꯕꯥꯏ꯫ ꯆꯣ, ꯆꯣ꯫ ꯉꯟꯇꯣ ꯊꯨꯡꯉꯅꯤꯗ꯫ ꯃꯥꯝꯇꯣꯟꯗ ꯃꯥꯝꯇꯣꯟꯗ ꯐꯥꯎ꯫ ꯅꯪ ꯐꯥꯌꯔ ꯕ꯭ꯔꯤꯒꯦꯗꯇ ꯀꯨꯝꯊꯗꯣꯏꯔꯥ? ꯗ꯭ꯔꯥꯏꯚꯔ ꯑꯗꯨꯝ ꯍꯥꯏꯌꯨ꯫ তারা তো আলুগুদামও নামো না নি। আমার মেয়ে হয়তো ফায়ার ব্রিগেডে নামতে পারে বা এটা ফোন করে বুঝাই, হ্যাঁ? 2:30, 3টা বাজবো না নি? ꯆꯣ, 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 ꯆꯣ꯫ ꯕꯥꯏ ꯕꯥꯏ, ꯍꯥ? ꯆꯣ, ꯆꯣ, ꯆꯣ꯫ ꯃꯣꯏ ꯍꯧꯖꯤꯛ ꯆꯠꯈ꯭ꯔꯦ꯫ ꯆꯠꯈ꯭ꯔꯦ, ꯑꯩꯈꯣꯏꯁꯨ ꯍꯧꯖꯤꯛ ꯆꯠꯂꯒꯦ꯫ ꯑꯩꯈꯣꯏ ꯌꯨꯝ ꯍꯜꯂꯒꯦ꯫ ꯅꯨꯡꯗꯤ ꯅꯨꯡꯉꯥꯏꯇꯦ ꯏꯆꯥꯅꯨꯄꯤꯁꯦ꯫ ꯀꯔꯤꯝꯁꯨ ꯆꯥꯈꯤꯗꯦ꯫ ꯏꯆꯥꯅꯨꯄꯤꯗꯨꯕꯨ ꯍꯥꯏꯕ, ꯀꯔꯤꯝꯁꯨ ꯆꯥꯈꯤꯗꯦ ꯍꯥꯏꯕ꯫ ꯂꯝꯕꯤꯗ ꯀꯩꯅꯣꯝꯃ꯫ ꯒꯥꯔꯤ꯫ ꯑꯩꯈꯣꯏ ꯍꯜꯂꯒꯦ꯫ ꯍꯜꯂꯦ ꯃꯌꯥꯝ꯫ ꯃꯌꯥꯝ ꯍꯜꯂꯒꯦ꯫ ये बड़ा संदेश है क्या?